ꯅꯍꯥꯛꯀꯤꯗꯃꯛ ꯅꯤꯡꯉꯣꯜ ꯆꯥꯛꯀꯧꯕꯒ ꯃꯔꯤ ꯂꯩꯅꯅ ꯑꯅꯧꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯅꯤꯡꯉꯣꯜꯒꯤ ꯈꯨꯗꯣꯜ꯫ ꯋꯥꯔꯤ ꯑꯁꯤꯕꯨ ꯏꯕꯤꯔꯛꯄꯅ ꯁꯥꯂꯤꯅꯤ ꯋꯥꯏꯈꯣꯝ꯫ ꯅꯨꯡꯊꯤꯜꯒꯤ ꯃꯇꯝꯅꯤ꯫ ꯃꯥꯡꯒꯣꯜꯗ ꯃꯧ ꯑꯅꯤꯗꯨꯒ ꯐꯤ ꯌꯣꯟꯕꯤ ꯑꯗꯨꯒ ꯅꯣꯛ ꯅꯣꯛꯇꯅ ꯐꯤꯗꯨ ꯈꯜꯂꯤ꯫ ꯅꯤꯡꯊꯤꯕꯤꯅ, "ꯏꯅꯥꯎ, ꯁꯤꯗꯤ ꯐꯅ ꯑꯗꯨꯝ ꯐꯖꯩꯅꯦ, ꯐꯖꯗ꯭ꯔꯣ?" ꯊꯣꯏꯕꯤꯅ, "ꯐꯖꯩ ꯏꯆꯦ꯫ ꯂꯩꯁꯤꯁꯨ ꯄꯤꯛꯇꯛꯅ ꯍꯠꯂꯒ ꯃꯒꯨꯟ ꯌꯥꯝ ꯂꯩ ꯍꯥꯏꯕ." ꯅꯤꯡꯊꯤꯕꯤꯅ, "ꯑꯗꯨꯅꯦ ꯃꯤ, ꯑꯩꯗꯤ ꯄꯥꯝꯕꯅ ꯂꯣꯏꯔꯦ ꯍꯥꯏꯕ." ꯁꯅꯥꯅ, "ꯑꯣꯍꯣ, ꯄꯥꯝꯃꯗꯤ ꯂꯧꯍꯧꯔꯣ." ꯅꯤꯡꯊꯤꯕꯤꯅ, "ꯀꯌꯥ ꯄꯤꯔꯤꯅꯣ ꯁꯤꯕꯣ?" ꯁꯅꯥꯅ, "ꯌꯥꯝꯕ ꯅꯠꯇꯤꯌꯦ, 10,000 ꯈꯛꯇꯅꯦ." ꯅꯤꯡꯊꯤꯕꯤꯅ, "ꯑꯁ, ꯄꯥꯝꯕꯅ ꯂꯣꯏꯔꯦ ꯃꯤ ꯁꯤꯗꯤ, ꯃꯆꯨꯁꯤꯅ ꯃꯔꯣꯜ ꯑꯃ ꯏꯪ ꯏꯪ ꯍꯦꯛ ꯂꯥꯎꯋꯦ." ꯊꯣꯏꯕꯤꯅ, "ꯄꯥꯝꯃꯗꯤ ꯂꯧꯔꯣꯗꯅꯦ ꯏꯆꯦ." ꯅꯤꯡꯊꯤꯕꯤꯅ, "ꯍꯣꯏ ꯍꯣꯏ, ꯃꯁꯤꯃꯗꯤ ꯑꯩ ꯂꯧꯔꯒꯦ." ꯁꯅꯥꯅ, "ꯑꯗꯨꯅꯤꯗꯅ." ꯇꯟꯖꯥ ꯑꯗꯨꯗ ꯂꯩꯁꯅꯥꯁꯨ ꯑꯏꯪꯕ ꯑꯃꯃꯝ ꯄꯨꯊꯣꯛꯇꯨꯅ ꯊꯣꯛꯂꯛꯏ꯫ ꯂꯩꯁꯅꯥꯅ, "ꯏꯅꯝꯃ, ꯍꯩ ꯃꯍꯤ ꯊꯛꯁꯤꯁꯦ." ꯁꯅꯥꯅ, "ꯍꯩꯃ, ꯁꯦꯝꯃꯨꯔꯅꯨ ꯌꯥꯗ꯭ꯔꯣ, ꯋꯥꯅꯕ." ꯂꯩꯁꯅꯥꯅ, "ꯋꯥꯗꯤꯌꯦ, ꯀꯩꯒꯤ ꯑꯁꯤꯇꯪ ꯁꯦꯝꯕꯗ ꯋꯥꯗꯣꯏꯅꯣ?" ꯁꯅꯥꯅ, "ꯍꯣꯏ ꯍꯣꯏ." ꯊꯣꯏꯕꯤꯅ, "ꯏꯆꯦ, ꯅꯪꯒꯤꯁꯨ ꯑꯃ ꯈꯜꯍꯧꯔꯣ ꯂꯥꯎꯗꯅ, ꯏꯇꯩ ꯂꯩꯍꯜꯂꯣ." ꯂꯩꯁꯅꯥ ꯋꯥ ꯉꯥꯡꯗꯦ, ꯇꯨꯃꯤꯟ ꯂꯩ꯫ ꯅꯤꯡꯊꯤꯕꯤꯅ, "ꯏꯅꯥꯎ, ꯀꯩꯗꯧꯔꯒꯦ? ꯅꯪꯒꯤꯁꯨ ꯑꯃ ꯂꯩꯍꯧꯔꯣ, ꯅꯪꯒꯤ ꯑꯄꯥꯝꯕ ꯑꯃ ꯈꯜꯂꯣ." ꯂꯩꯁꯅꯥ ꯇꯞꯅ, "ꯏꯆꯦ, ꯏꯅꯥꯎ, ꯑꯩꯗꯤ ꯆꯥꯛ ꯀꯧꯕꯤꯒꯗꯕ ꯃꯥꯟꯗꯤꯌꯦ." ꯅꯤꯡꯊꯤꯕꯤ ꯃꯅꯥꯎꯕꯨ ꯊꯦꯝꯖꯤꯟꯕꯤꯔꯛꯏ꯫ "ꯑꯉꯥꯎꯕꯤ, ꯀꯩꯒꯤꯅꯣ ꯅꯪꯅ ꯑꯗꯨꯝꯅ ꯈꯜꯂꯤꯕꯗꯨꯕꯣ? ꯑꯩꯈꯣꯏ ꯂꯩꯁꯤꯗꯤ, ꯑꯩꯒꯤ ꯌꯨꯝꯗꯤ ꯅꯪꯒꯤꯁꯨ ꯌꯨꯝꯅꯤ." ꯊꯣꯏꯕꯤꯅ, "ꯑꯗꯨꯅꯦ ꯏꯆꯦ, ꯑꯩꯈꯣꯏꯁꯤ ꯁꯥꯒꯩ ꯑꯃꯃꯝꯗꯒꯤ ꯂꯥꯛꯅꯔꯕꯁꯨ ꯁꯥꯒꯩ ꯑꯃꯠꯇꯗ ꯄꯨꯟꯅ ꯇꯤꯜꯂꯕꯅꯤ, ꯑꯗꯨꯅ ꯑꯩꯈꯣꯏ ꯄꯨꯟꯅ ꯍꯔꯥꯎꯅ ꯅꯨꯡꯁꯤꯅꯅ ꯂꯩꯃꯤꯟꯅꯁꯤꯕ ꯏꯆꯦ." ꯁꯅꯥꯅ, "ꯍꯌꯦꯡ ꯇꯨꯡ ꯀꯣꯏꯅ ꯑꯗꯨꯝ ꯅꯨꯡꯁꯤꯅꯅ ꯂꯩꯃꯤꯟꯅꯧꯀꯣ ꯏꯅꯥꯎꯁꯥ." ꯅꯤꯡꯊꯤꯕꯤꯅ, "ꯈꯜꯂꯣ ꯅꯪꯒꯤꯁꯨ ꯏꯅꯥꯎ." ꯂꯩꯁꯅꯥꯁꯨ ꯃꯣꯏ ꯑꯍꯨꯝ ꯆꯪꯗꯅ ꯍꯥꯏꯖꯤꯜꯂꯛꯂꯕ ꯑꯗꯨꯗꯗꯤ ꯃꯍꯥꯛꯁꯨ ꯐꯤ ꯑꯃ ꯈꯜꯂꯦ꯫ ꯅꯨꯃꯤꯠꯇꯨꯒꯤ ꯅꯨꯃꯤꯗꯥꯡꯅꯤ꯫ ꯃꯁꯥ ꯃꯁꯥꯒꯤ ꯊꯕꯛ ꯂꯣꯏꯅ ꯂꯣꯏꯁꯤꯜꯂꯝꯂꯕ ꯃꯇꯨꯡꯗ ꯂꯩꯁꯅꯥ ꯃꯥꯒꯤ ꯀꯥꯗ ꯆꯪꯂꯛꯂꯤ꯫ ꯃꯄꯨꯔꯣꯏꯕ ꯑꯗꯨꯁꯨ ꯐꯃꯨꯡꯗ ꯐꯝꯗꯨꯅ ꯐꯣꯟ ꯑꯗꯨ ꯃꯦꯠꯂꯒ ꯂꯩꯔꯝꯃꯤ꯫ ꯅꯨꯄꯤ ꯑꯗꯨ ꯆꯪꯂꯛꯄ ꯎꯕꯗ ꯆꯤꯡꯂꯦꯝꯕ ꯂꯩꯁꯅꯥꯕꯨ ꯀꯧꯔꯛꯏ꯫ "ꯂꯩꯁꯅꯥ." ꯂꯩꯁꯅꯥꯅ, "ꯀꯩꯗꯧꯔꯒꯦ?" "ꯁꯤꯗ ꯂꯥꯛꯑꯣ." ꯂꯩꯁꯅꯥꯁꯨ ꯆꯪꯁꯤꯟꯗꯨꯅ ꯃꯄꯨꯔꯣꯏꯕꯒꯤ ꯃꯅꯥꯛꯇ ꯐꯝꯊꯔꯛꯏ꯫ "ꯀꯩ ꯂꯩꯔꯒꯦ ꯗꯗꯥ?" "ꯍꯌꯦꯡꯁꯦ ꯏꯕꯥꯅꯤ ꯀꯩꯊꯦꯜ ꯀꯥꯔꯨꯁꯦ, ꯆꯥꯛꯀꯧꯕꯁꯨ ꯀꯨꯏꯗ꯭ꯔꯦ." "ꯀꯩꯅꯣꯝ ꯍꯪꯒꯦ ꯗꯗꯥ." "ꯍꯪꯉꯣ, ꯀꯩꯗꯧꯔꯒꯦ?" "ꯏꯆꯟꯒꯤ ꯗꯈꯤꯅꯥ ꯀꯩ ꯇꯧꯕꯤꯗꯣꯏꯅꯣ?" "ꯈꯪꯗꯦꯅꯦ, ꯀꯩ ꯇꯧꯁꯦ ꯍꯥꯏꯅꯣ?" "ꯃꯥꯒꯤꯗꯤ ꯆꯥꯛꯀꯧꯕꯁꯦ ꯍꯟꯗꯛꯅ ꯑꯍꯥꯟꯕꯅꯤꯅ ꯃꯄꯨꯛꯅꯤꯡ ꯄꯦꯟꯅꯕ ꯇꯧꯕꯤꯁꯦ." "ꯍꯣꯏ, ꯗꯈꯤꯅꯥꯗꯨꯅ ꯇꯥꯃꯣꯆꯧꯒ ꯑꯇꯣꯝꯕꯒꯁꯨ ꯇꯥꯟꯅꯔꯁꯤ." "ꯍꯣꯏ, ꯑꯗꯣ ꯅꯪ ꯆꯠꯇꯣꯏꯅꯤꯅ ꯍꯌꯦꯡꯗꯣ ꯀꯩꯊꯦꯜ ꯀꯥꯕꯗ ꯅꯪꯒꯤ ꯂꯩꯒꯗꯕꯁꯨ ꯂꯣꯏꯅ ꯂꯩꯔꯁꯦ." "ꯑꯩꯗꯤ ꯀꯅꯥꯅꯕꯨ ꯆꯥꯛꯀꯧꯕꯤꯗꯣꯏꯅꯣ ꯆꯥꯛꯀꯧꯕꯁꯦ?" "ꯀꯧꯅꯤꯌꯦ, ꯀꯩꯝ ꯈꯟꯒꯅꯣ. ꯍꯪꯆꯤꯠ ꯅꯪꯒꯤꯁꯨ ꯆꯥꯛꯀꯧꯕꯒꯤ ꯕꯥꯔꯇꯣꯟ ꯂꯥꯛꯂꯗꯣꯏꯅꯦ." "ꯀꯅꯥꯅ?" "ꯏꯕꯥꯏꯅ." "ꯑꯁꯦꯡꯕꯩꯁꯨ ꯑꯩꯒꯤ ꯕꯥꯔꯇꯣꯟ ꯂꯥꯛꯀꯗ꯭ꯔꯥ?" ꯂꯩꯁꯅꯥ ꯃꯥꯏꯊꯣꯡꯗ ꯃꯣꯃꯣꯟ ꯅꯣꯛꯆꯩ꯫ ꯆꯤꯡꯂꯦꯝꯕꯅ, "ꯋꯥꯔꯝꯃꯅꯤ ꯅꯪꯁꯨ, ꯄꯣꯊꯥꯖꯔꯣ. ꯍꯌꯦꯡꯗꯣ ꯏꯕꯥꯅꯤ ꯆꯠꯂꯨꯔꯁꯦ." ꯅꯨꯃꯤꯠꯇꯨ ꯑꯁꯨꯝꯅ ꯍꯧꯈꯤ꯫ ꯃꯊꯪꯒꯤ ꯅꯨꯃꯤꯠꯇꯅꯤ꯫ ꯏꯃꯨꯡꯗꯨꯒꯤ ꯃꯤꯄꯨꯝ ꯈꯨꯗꯤꯡꯃꯛ ꯋꯥ ꯈꯟꯅꯔꯤ꯫ ꯆꯤꯡꯂꯦꯝꯕꯅ, "ꯇꯥꯃꯣꯆꯧ, ꯏꯆꯜꯒꯤ ꯆꯥꯛꯀꯧꯕꯁꯦ ꯀꯃꯥꯏꯅ ꯇꯧꯁꯦ ꯍꯥꯏꯅꯣ?" ꯃꯥꯂꯦꯝꯉꯥꯟꯕꯅ, "ꯏꯆꯜꯒꯤꯗꯤ ꯑꯍꯥꯟꯕ ꯆꯥꯛꯀꯧꯕꯅꯤꯅ ꯇꯧꯔꯁꯦ." ꯂꯝꯉꯥꯟꯕꯅ, "ꯏꯔꯥꯡꯕꯨꯗꯤ ꯂꯩꯔꯤ ꯍꯥꯏꯕꯨ ꯆꯥꯛꯀꯧꯕꯁꯦ ꯏꯆꯜꯒꯤꯗꯤ ꯑꯍꯥꯟꯕꯅꯦ, ꯑꯗꯨꯅ ꯑꯩꯈꯣꯏ ꯃꯌꯥꯝ ꯆꯪꯗꯅ ꯀꯧꯕꯤꯔꯁꯦ ꯇꯥꯆꯧ." ꯃꯥꯂꯦꯝꯉꯥꯟꯕꯅ, "ꯑꯗꯨꯅꯤꯅꯦ, ꯀꯧꯗꯣꯔꯤꯕꯅꯤ." ꯂꯥꯡꯉꯝꯕꯅ, "ꯏꯆꯜꯒꯤ ꯗꯈꯤꯅꯥꯁꯦ ꯀꯩ ꯇꯧꯕꯤꯗꯣꯏꯅꯣ?" ꯆꯤꯡꯂꯦꯝꯕꯅ, "ꯏꯆꯜꯒꯤ ꯃꯕꯨꯛꯅꯤꯡ ꯄꯦꯟꯅꯕ ꯇꯧꯕꯤꯁꯦ." ꯃꯥꯂꯦꯝꯉꯥꯟꯕꯅ, "ꯗꯈꯤꯅꯥꯗꯨꯅ ꯑꯩꯈꯣꯏꯒꯤ ꯑꯉꯝ ꯑꯉꯝꯕ ꯑꯃꯃꯝ ꯇꯧꯅꯔꯁꯤ." ꯆꯤꯡꯂꯦꯝꯕꯅ, "ꯍꯣꯏ ꯇꯥꯆꯧ." ꯑꯁꯨꯝꯅ ꯅꯨꯄꯥ ꯑꯍꯨꯝꯗꯨꯁꯨ ꯃꯁꯥ ꯃꯁꯥꯒꯤ ꯊꯕꯛ ꯆꯠꯊꯣꯛꯅꯈ꯭ꯔꯦ꯫ ꯃꯧ ꯑꯍꯨꯝꯗꯨꯇ ꯉꯥꯏꯍꯧꯔꯦ ꯌꯨꯝꯗꯨꯗ꯫ ꯌꯨꯝꯗꯨ ꯃꯧ ꯑꯍꯨꯝ ꯁꯨꯔꯕꯁꯨ ꯑꯍꯨꯝꯃꯛ ꯃꯄꯨꯛꯆꯦꯜ ꯌꯥꯝꯅ ꯆꯥꯎꯏ, ꯃꯤꯅꯨꯡꯁꯤ ꯂꯩ꯫ ꯑꯗꯨꯅ ꯑꯍꯨꯝ ꯑꯗꯨ ꯌꯥꯝꯅ ꯅꯨꯡꯁꯤ ꯆꯥꯟꯅꯅ ꯂꯩꯃꯤꯟꯅꯩ꯫ ꯑꯍꯨꯝ ꯑꯗꯨ ꯇꯤꯚꯤ ꯀꯥ ꯑꯗꯨꯗ ꯍꯩ ꯆꯥꯅ ꯆꯥꯅ ꯋꯥꯔꯤꯁꯨ ꯁꯥꯟꯅꯔꯤ꯫ ꯊꯣꯏꯕꯤꯅ,
इचे नोइनेगी चाकोबा करम काना हाइबे लाक्तोइनो अैगिदी दिवाली निमित्त लाकनी हाइये निंगथीबिना अैगिदी हंचित लाकनी हाइये थोइबिना इचे याय नंगिदी लेस्नाना खंगदिये कौगदब मांदिये अैगिदी ममांगदसु कौनी हाइरगा कौदे निंगथीबिना यारेसे इनाव अदुमने हेना खंजिनगनो लेस्नाना खनबुदी खंजिनदेदा सोमदना थादोय मयुमदा कॉल तौरई निंगथीबिदा तौबनी अदुबु निंगथीबिसु फोन पायरक्त्रे लेस्नादा अमुक तौई अदुबु लेस्नादी पायरई लेस्नाना हेलो इचन थादोयना इनम याय तामोयाय लेट्रो लेस्नाना लेतिये ऑफिस चटकिये ngahak leragabudi halaani थादोयना अै चाक कौबिरोद्रो लेस्नाना कई कौरोइदुनो इचनबो कौनिये थादोयना अदुगा चाकौबगी बाटोनी लाक्ते लेस्नाना नोई तामोयना हयेंग नुमित्सु फै हयेंग तौनी हाइबदिनी थादोयना असेंग हयेंग लाक्तोइरो लेस्नाना लाक्तोइने थादोयना अदोइनम याय अैगी दखिनादी कई तौबिदोइनो लेस्नाना नंगमु कई दखिना तौबियो हारिनो हायो हायो नंगे अपामबदा तौदोइने थादोयना इनम याय iPhone 16 दो अदुइने लेबियो लेस्नाना होय होय अै होरेन नोई तामोयदा हाइरगे अदुगा लेनबा थादोय हराउरदुना होइनमा अदोइनमा नंदी नुमितुदा चतोइरो नत्रगा नोंगालागा चतोइरो लेस्नाना अैदी चतौ मांद्रेदा थादोयना कईगे चलु चुओ अमुक्तंग थोकपा निंगोल चाकौबने लेस्नाना अदो नंग सुंगना लाक्तौनिको थादोयना होय लाक्तोइने इनमा लेस्नाना होय होय अदुदि इनमा मु थमगेको नंगसु तौदोइदो तौजरो थादोयना होय इनमा अनिदुसु कॉल थमनख्रे ngahak leibaga chinglembasu lakle chinglemana ga changlakpada lesna tumduna leirami chinglemba lesna bu kawi lesna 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 su uirum hogalai khidorage da nasangam drobo nangbo kem tawdiye asi hairaga lesna famungdagi kumtharai ngahak leibiramo dada ai haimei semake semurunune nangbo semurunune nangshilo shilo chatlurasine hoiba kishuguire ngahak leramo lesna su thokre somdana suras langlenga wari sanari langlena tamo aina haibastana do chakoba nangna basabiyu ko surasna sakrabane chakoba mangda loge haikibane adoneba ado kenam haigidana kaino tamo अखोई चुनगी चाकौबसे कई दखिना तौसगे बारटोन बुदी हयेंग चलुरगे तौबने लांगलेन ममित पैना सुरेश देंग लई करिया कनागी चन करिगी चाकौबनो अै चतोरी तामोसि याउदोनिको यारो हे मी अंगांग दो चाकौब चनिंगमनि नंगबो अदुगी दमक्ता नंना वाबियु हाइदि कौबिसिबो नंगबो ओ पुक्चेल ओंथोंना चावख्रेदा चाकौब चबा फंगदब नुपिसिंसे तामुना लोइना चाकौबिरोने दुदे कई कानदबदा हेक कौबदा अई पामचख्रनी अस यारेसे सावरनु कौररोगे अदुनेबा चिंगलेंबगा लेस्नागसु अनिदु लोइसिनुना कैथल कारम इनरे लेबे याबा लेगेदबसिंदु लेहेरक्लब मतुंगदा लेस्नाना दादा इचलगी फोल दुगा लेबिरासे होय होय असाइदगिरा खनम लेबिरगे होय अनिदु पोचैसिंदु लोइने लेबे लोइरब मतुंगदा युम हलक्ले मोइना हलकपदा निंगथीबिगा थोइबिगदु मांगोलदा लेरमी निंगथीबिना इनाव केके लेरगे लेस्नाना इचलगी दखिना दुगा पोचै खरगा लेरे थोइबिना इचलगी गई लेबिरगे चया लेस्नाना iPhone 16 नमा लेबिरे थोइबिना अहिदुम पाम लेरमिने चिंगलेंबना नोइ वारी सना होरो ऐंगा हेक्तो पुथारुगे लेस्नाना होय असुमना चिंगलेंबा इमुंगदा चंख्रे नुमिदांगी मतम ओइबना मौ अहुमदु पुन्ना चाखुमदा चाकलोइसिमिनारी निंगथीबिना चाकौब नुमित्तदी नुपासिंगना लोइना तहरनिने एखोइ शिलुने चथोकनारनी थोइबिना
ꯍꯣꯏ ꯑꯗꯨꯕꯨꯗꯤ ꯃꯣꯏꯁꯨ ꯈꯔ ꯇꯧꯔꯨꯁꯅꯨ ꯅꯨꯄꯤꯒꯤ ꯑꯋꯥꯕꯁꯦ ꯃꯣꯏꯁꯨ ꯈꯔ ꯈꯪꯍꯟꯒꯗꯕꯅꯤ ꯂꯩꯁꯅꯥꯅ ꯑꯩꯗꯤ ꯇꯥꯆꯧꯅ ꯆꯥꯛꯀꯧꯕꯒꯤ ꯄꯥꯎ ꯂꯥꯛꯇ꯭ꯔꯗꯤ ꯆꯠꯂꯔꯣꯏꯒꯦ ꯃꯃꯥꯡꯗꯁꯨ ꯑꯗꯨꯝ ꯀꯧꯕꯤꯗ꯭ꯔꯦ ꯅꯤꯡꯊꯤꯕꯤꯅ ꯌꯥꯔꯣꯏꯍꯦ ꯅꯪꯗꯤ ꯑꯩꯒꯤꯗ ꯆꯠꯁꯦ ꯊꯣꯏꯕꯤꯅ ꯑꯗꯨꯅꯦ ꯏꯆꯦ ꯂꯤꯁꯥꯅ ꯑꯩꯈꯣꯏ ꯃꯧ ꯑꯍꯨꯝꯁꯦ ꯅꯨꯡꯁꯤꯅꯅ ꯍꯌꯦꯡ ꯇꯨꯡ ꯐꯥꯎꯕ ꯑꯗꯨꯝ ꯂꯩꯃꯤꯟꯅꯁꯤꯀꯣ ꯁꯨꯃꯥꯏꯅ ꯅꯤꯡꯊꯤꯕꯤꯅ ꯂꯩꯗꯣꯏꯅꯦ ꯄꯨꯟꯁꯤ ꯆꯨꯞꯄ ꯁꯨꯃꯥꯏꯅ ꯍꯔꯥꯎ ꯍꯔꯥꯎ ꯅꯨꯡꯉꯥꯏꯅ ꯂꯩꯗꯣꯏꯅꯦ ꯊꯣꯏꯕꯤꯅ ꯅꯨꯡꯁꯤꯅꯕꯒꯤ ꯋꯥꯗꯤ ꯇꯥꯇꯣꯟ ꯏꯕꯥꯅꯤ ꯅꯨꯡꯁꯤꯅꯕꯗꯒꯤ ꯑꯩꯈꯣꯏꯔꯣꯝ ꯅꯨꯡꯁꯤꯅꯕꯅ ꯍꯦꯜꯂꯤ ꯅꯤꯡꯊꯤꯕꯤ ꯅꯣꯛꯇꯨꯅ ꯀꯔꯤꯅꯣ ꯃꯁꯤ ꯉꯥꯡꯁꯤꯕꯣ ꯑꯉꯥꯎꯕꯤꯁꯤꯗꯤ ꯑꯍꯨꯝꯗꯨ ꯄꯨꯟꯅ ꯍꯔꯥꯎ ꯍꯔꯥꯎ ꯅꯣꯛꯃꯤꯟꯅꯩ ꯉꯥꯏꯍꯥꯛ ꯂꯩꯔꯒ ꯆꯥꯛ ꯆꯥꯕ ꯇꯣꯛꯂꯕ ꯃꯇꯨꯡꯗ ꯃꯁꯥ ꯃꯁꯥꯒꯤ ꯀꯥꯗ ꯆꯪꯂꯛꯂꯦ ꯊꯣꯏꯕꯤꯅ ꯇꯥꯇꯣꯟ ꯏꯆꯟꯗ ꯐꯣꯟ ꯇꯧꯕꯤꯌꯣ ꯊꯣꯏꯕꯤꯅ ꯆꯪꯂꯛꯅ ꯍꯥꯏꯔꯛꯄꯅꯤ ꯂꯝꯉꯥꯟꯕꯅ ꯍꯣꯏ ꯍꯣꯏ ꯊꯣꯏꯕꯤꯁꯨ ꯐꯃꯨꯡꯗ ꯀꯥꯈꯠꯂꯛꯇꯨꯅ ꯐꯝꯃꯤ ꯂꯝꯉꯥꯟꯕꯁꯨ ꯃꯆꯜ ꯅꯨꯄꯤ ꯊꯥꯗꯣꯏꯗ ꯀꯣꯜ ꯇꯧꯏ ꯊꯥꯗꯣꯏꯁꯨ ꯀꯣꯜ ꯑꯗꯨꯃꯛ ꯄꯥꯏꯔꯛꯏ ꯊꯥꯗꯣꯏꯅ ꯍꯜꯂꯣ ꯇꯥꯃꯣꯆꯥ ꯂꯝꯉꯥꯟꯕꯅ ꯍꯥꯎ ꯀꯩꯗꯧꯔꯝꯃꯤꯅꯣ ꯏꯆꯜꯕꯣ ꯁꯨꯝ ꯂꯩꯔꯝꯕꯅꯤꯗ ꯊꯣꯏꯕꯤꯅ ꯐꯣꯟꯗꯨ ꯂꯧꯗꯨꯅ ꯀꯩꯗ ꯈꯤꯅꯥ ꯂꯩꯕꯤꯌꯣꯕ ꯊꯥꯗꯣꯏꯅ ꯇꯥꯃꯣ ꯆꯧꯅꯁꯨ ꯒꯥꯔꯤ ꯑꯆꯧꯕ ꯑꯃ ꯂꯩꯕꯤꯒꯦ ꯍꯥꯏꯔꯦ ꯇꯥꯃꯣ ꯌꯥꯏꯁꯨ ꯑꯥꯏꯐꯣꯟ ꯑꯃ ꯂꯩꯕꯤꯒꯦ ꯍꯥꯏꯔꯦ ꯑꯗꯣ ꯇꯥꯃꯣ ꯆꯧꯒꯤꯅ ꯀꯩ ꯂꯩꯌꯣ ꯍꯥꯏꯗꯨꯅꯣ ꯈꯪꯗ꯭ꯔꯦꯗ ꯏꯅꯝꯇꯣꯟ ꯌꯥꯝꯃꯟꯈ꯭ꯔꯦ ꯊꯣꯏꯕꯤꯅ ꯑꯁ ꯀꯩꯒꯤ ꯌꯥꯝꯗꯣꯏꯕ ꯆꯍꯤ ꯑꯃꯗ ꯑꯃꯨꯛꯇꯪ ꯊꯣꯛꯄ ꯅꯨꯃꯤꯠꯁꯤꯕꯣ ꯊꯥꯗꯣꯏꯅ ꯑꯗꯨꯗꯤ ꯇꯥꯃꯣ ꯆꯧꯅ ꯄꯤꯅꯤꯡꯕ ꯑꯃ ꯄꯤꯔꯣ ꯊꯣꯏꯕꯤꯅ ꯑꯗꯨꯗꯤ ꯁꯅꯥꯒꯤ ꯅꯦꯛꯀ꯭ꯂꯦꯁ ꯑꯃ ꯑꯣꯏꯅ ꯁꯥꯕꯤꯔꯒꯦ ꯌꯥꯔꯕꯣ ꯊꯥꯗꯣꯏꯅ ꯌꯥꯔꯦ ꯊꯣꯏꯕꯤꯅ ꯍꯣꯏ ꯍꯣꯏ ꯑꯗꯨꯗꯤ ꯊꯝꯃꯒꯦꯀꯣ ꯏꯅꯝꯃ ꯑꯃꯨꯛ ꯊꯥꯗꯣꯏꯅ ꯍꯣꯏ ꯏꯅꯝꯃ ꯐꯣꯟ ꯊꯝꯅꯈ꯭ꯔꯕ ꯃꯇꯨꯡꯗ ꯊꯥꯗꯣꯏ ꯃꯥꯒꯤ ꯃꯄꯨꯔꯣꯏꯕꯗ ꯑꯣꯟꯁꯤꯜꯂꯛꯇꯨꯅ ꯗꯥ ꯀꯦꯜꯕꯤꯟꯅ ꯀꯩꯗꯧꯔꯒꯦ ꯇꯥꯃꯣꯆꯥꯅ ꯁꯅꯥꯒꯤ ꯅꯦꯛꯀ꯭ꯂꯦꯁ ꯑꯃ ꯁꯥꯕꯤꯔꯒꯦꯌꯦ ꯅꯪꯅ ꯇꯧꯔꯤꯁꯦ ꯅꯨꯄꯤ ꯑꯩꯗꯤ ꯄꯥꯝꯗꯕꯅꯦ ꯑꯗꯨꯅꯦ ꯑꯩꯅ ꯄꯥꯝꯕꯗꯤ ꯐꯣꯟꯗꯨꯇꯪꯅꯦ ꯑꯇꯩꯗꯤ ꯃꯣꯏꯅ ꯍꯥꯏꯔꯛꯄ ꯉꯥꯛꯇꯅꯦ ꯆꯨꯝꯃꯦ ꯑꯇꯥꯡ ꯑꯇꯥꯡꯕ ꯉꯥꯛꯇꯅꯦ ꯃꯣꯏꯅ ꯍꯥꯏꯔꯛꯂꯤꯁꯦ ꯌꯥꯔꯁꯦ ꯀꯩꯁꯨ ꯍꯦꯟꯖꯤꯟꯅ ꯈꯟꯖꯤꯜꯂꯨꯔꯅꯣ ꯑꯗꯨꯗ ꯑꯃꯨꯛ ꯃꯊꯪꯒꯤ ꯅꯨꯃꯤꯠꯅꯤ ꯁꯨꯔꯦꯁꯀꯤ ꯌꯨꯝꯗ ꯂꯥꯡꯂꯦꯟ ꯏꯁꯧ ꯂꯥꯡꯅꯩ ꯆꯥꯛꯁꯦ ꯌꯥꯝ ꯀꯧꯅꯤꯡꯕ꯭ꯔꯥ ꯈꯪꯗꯦꯕ ꯁꯨꯔꯦꯁꯅ ꯃꯕꯨꯡꯉꯩ ꯂꯩꯔꯒ ꯆꯥꯛꯀꯧꯗꯕꯗꯣ ꯃꯤ ꯃꯃꯥꯡꯗ ꯐꯖꯗꯦ ꯍꯥꯏꯕꯅꯤ ꯑꯗꯨꯒ ꯑꯩꯈꯣꯏ ꯆꯟꯅꯁꯨ ꯀꯩꯁꯨ ꯅꯨꯡꯉꯥꯏꯔꯣꯏ ꯂꯥꯡꯂꯦꯟ ꯃꯤ ꯈꯟꯕꯤꯌꯣ ꯍꯥꯏꯗꯤꯌꯦ ꯊꯣꯛ ꯊꯣꯛꯄ ꯃꯥꯏ ꯂꯥꯛꯆꯖꯅꯤ ꯀꯩꯅꯣ ꯏꯃꯥꯁꯨ ꯑꯍꯜ ꯑꯣꯏꯔꯦ ꯏꯃꯥꯅꯁꯨ ꯅꯨꯡꯉꯥꯏꯔꯣꯏꯗ ꯅꯪꯕꯣ ꯅꯨꯡꯉꯥꯏꯅꯤꯡꯗ꯭ꯔꯒ ꯇꯣꯛꯑꯣ ꯀꯩꯗꯧꯔꯒꯦ ꯑꯗꯨꯕꯣ ꯑꯁ ꯇꯞꯅ ꯍꯥꯏꯌꯨ ꯏꯃꯥ ꯇꯥꯈꯤꯅꯤꯕ ꯅꯪ ꯁꯤꯗꯤꯕ ꯇꯥꯅꯤꯡꯇꯖꯁꯅꯨ ꯇꯟꯖꯥꯗꯨꯗ ꯕꯤꯅꯥ ꯊꯣꯛꯂꯛꯏ ꯕꯤꯅꯥꯅ ꯑꯆꯧꯕ ꯀꯩꯗꯧꯔꯦ ꯑꯃꯨꯛ ꯑꯆꯧꯕ ꯀꯩꯗꯧꯔꯦ ꯑꯗꯨ ꯀꯟꯅ ꯉꯥꯡꯅꯔꯤꯗꯨꯗꯤ ꯀꯩꯁꯨ ꯇꯧꯗꯦ ꯏꯃꯥ ꯑꯗꯨꯝ ꯄꯣꯊꯥꯕꯤꯌꯨ ꯌꯥꯗ꯭ꯔꯣ ꯅꯆꯜꯒꯤꯅ ꯆꯥꯛꯀꯧꯕ ꯕꯥꯔꯇꯣꯟ ꯀꯔꯝ ꯀꯥꯟꯗ ꯆꯠꯇꯣꯔꯤꯕ ꯁꯨꯔꯦꯁꯅ ꯍꯥꯏꯗ꯭ꯔꯤꯉꯩ ꯂꯥꯡꯂꯦꯟꯅ ꯍꯥꯟꯅ ꯍꯥꯏꯔꯛꯂꯝꯃꯤ ꯍꯟꯗꯛꯇꯤ ꯆꯥꯛ ꯀꯧꯔꯔꯣꯏ ꯑꯩꯁꯨ ꯆꯥꯛꯀꯧꯕ ꯆꯠꯇꯣꯏꯅꯦ ꯃꯊꯪꯗ ꯑꯣꯏꯅ ꯀꯧꯕꯤꯔꯁꯦ ꯕꯤꯅꯥ ꯃꯆꯥꯗ ꯑꯣꯟꯁꯤꯟꯗꯨꯅ ꯀꯔꯤꯅꯣ ꯑꯆꯧꯕ ꯅꯆꯜꯗꯣ ꯑꯃꯨꯛ ꯐꯥꯎꯕ ꯆꯥꯛꯀꯧꯕꯤꯗ꯭ꯔꯤ ꯏꯃꯥꯅ ꯉꯝꯕꯁꯨ ꯅꯠꯇꯦ ꯈꯪꯗ꯭ꯔꯦꯗ ꯏꯃꯥꯏꯁꯨ ꯑꯣ ꯅꯪꯁꯦ ꯑꯩꯒꯤ ꯏꯆꯥꯗꯨꯔꯅꯦ ꯑꯗꯨꯛ ꯊꯨꯅꯁꯨ ꯑꯣꯜꯂꯤꯗ ꯀꯩꯅꯣ ꯏꯃꯥꯅ ꯁꯨꯝ ꯀꯣꯊꯔꯤꯁꯤꯕꯣ ꯀꯧꯔꯣ ꯍꯥꯏꯗꯤ ꯀꯧꯔꯣꯏꯗꯅ ꯀꯩ ꯀꯥꯟꯅꯗꯕꯗ ꯑꯁꯤ ꯍꯥꯏꯔꯒ ꯂꯥꯡꯂꯦꯟ ꯁꯥꯎꯅ ꯆꯪꯈ꯭ꯔꯦ ꯅꯨꯄꯥꯗꯨꯁꯨ ꯅꯨꯄꯤꯗꯨꯒꯤ ꯇꯨꯡ ꯏꯟꯅꯈꯤ ꯕꯤꯅꯥ ꯃꯆꯥꯕꯨ ꯅꯤꯡꯁꯤꯡꯂꯛꯏ ꯊꯤꯗ ꯏꯃꯥꯒꯤ ꯏꯕꯦꯝꯃ ꯅꯪꯒꯤ ꯅꯔꯥꯏꯕꯛꯁꯦ ꯏꯃꯥꯅꯁꯨ ꯉꯝꯗ꯭ꯔꯦ ꯅꯪꯒꯤ ꯅꯕꯨꯡꯁꯦ ꯑꯁꯨꯃꯥꯏꯅ ꯇꯧꯔꯝꯕ ꯅꯠꯇꯦꯀꯣ ꯅꯤꯡꯉꯣꯜ ꯈꯨꯗꯤꯡꯃꯛꯅ ꯉꯥꯏꯖꯕ ꯍꯥꯏꯁꯤꯗꯕꯨ ꯃꯕꯨꯡ ꯃꯧꯄ꯭ꯋꯥꯁꯤꯡꯅ ꯆꯥꯛꯀꯧꯕꯒꯤ ꯕꯥꯔꯇꯣꯟ ꯂꯥꯛꯄꯗꯨꯅꯤ ꯉꯥꯏꯖꯔꯤꯕ ꯑꯗꯨꯕꯨ ꯂꯥꯛꯂꯤ ꯅꯤꯡꯊꯤꯕꯤꯁꯨ ꯉꯁꯤꯗꯤ ꯆꯥꯛꯀꯧꯕꯒꯤ ꯕꯥꯔꯇꯣꯟ ꯁꯨꯃꯥꯡꯗ ꯄ꯭ꯔꯦꯝ ꯂꯦꯞꯇꯨꯅ ꯃꯆꯦꯕꯨ ꯀꯧꯏ ꯏꯆꯦ ꯍꯣ ꯏꯆꯦ ꯊꯣꯏꯕꯤꯅ ꯍꯩꯃꯥ ꯏꯆꯦꯒꯤ ꯆꯥꯛꯀꯧꯕꯒꯤ ꯄꯥꯎ ꯍꯥꯏꯂꯛꯏꯔꯣ ꯄ꯭ꯔꯦꯝꯅ ꯂꯥꯛꯏꯅꯦ ꯏꯆꯦ ꯑꯗꯣ ꯑꯩꯈꯣꯏ ꯆꯦꯕꯨ ꯂꯩꯇ꯭ꯔꯣ ꯂꯩꯈꯤꯕꯅꯦ ꯃꯊꯛꯇ ꯀꯥꯈꯠꯂꯣ ꯄ꯭ꯔꯦꯝꯁꯨ ꯀꯥꯈꯠꯂꯛꯇꯨꯅ ꯊꯥꯔꯤꯕ ꯁꯣꯐꯥꯗꯨꯗ ꯐꯝꯃꯤ ꯊꯣꯏꯕꯤꯅ ꯂꯩꯔꯝꯃꯨꯀꯣ ꯑꯩ ꯏꯆꯦꯗ ꯀꯧꯕꯤꯔꯛꯀꯦ ꯍꯣꯏ ꯏꯆꯦ ꯊꯣꯏꯕꯤ ꯃꯆꯦ ꯑꯣꯏꯔꯤꯕꯤ ꯅꯤꯡꯊꯤꯕꯤꯕꯨ ꯀꯧꯕ ꯏꯃꯨꯡꯗ ꯆꯪꯈꯤ ꯉꯥꯏꯍꯥꯛ ꯂꯩꯔꯕ ꯃꯇꯨꯡꯗ ꯑꯅꯤꯗꯨ ꯊꯣꯛꯂꯛꯃꯤꯟꯅꯔꯦ ꯅꯤꯡꯊꯤꯕꯤꯅ ꯑꯌꯥ ꯕꯨꯡꯉꯣ ꯌꯥꯝ ꯊꯥꯖꯗꯤꯌꯦ ꯏꯆꯦꯒꯤ ꯆꯥꯛꯀꯧꯕꯒꯤ ꯄꯥꯎ ꯍꯥꯏꯂꯛꯏꯅꯦ ꯏꯆꯦ
ꯂꯥꯛꯑꯣ ꯂꯥꯛꯑꯣ ꯃꯃꯥꯡ ꯑꯣꯜꯂꯒ ꯇꯧꯔꯣ ꯂꯥꯛꯑꯣ ꯄ꯭ꯔꯦꯝꯁꯨ ꯆꯥꯛꯀꯧꯕꯒꯤ ꯕꯥꯔꯇꯣꯟ ꯇꯧꯔꯝꯗꯨꯅ ꯃꯥꯁꯨ ꯑꯗꯨꯝ ꯆꯠꯈ꯭ꯔꯦ ꯅꯨꯃꯤꯠꯇ ꯍꯧꯈ꯭ꯔꯦ ꯃꯊꯪꯒꯤ ꯅꯨꯃꯤꯠꯇꯅꯤ ꯉꯁꯤꯗꯤ ꯗꯤꯋꯥꯂꯤꯒꯤ ꯄꯨꯡꯂꯥꯡ ꯍꯦꯛ ꯂꯥꯡꯂꯦ ꯆꯤꯡꯂꯦꯝꯕ ꯍꯣꯏꯒꯤ ꯏꯃꯨꯡꯗꯨ ꯉꯁꯤꯗꯤ ꯗꯤꯋꯥꯂꯤꯅꯤꯅ ꯀꯅꯥꯁꯨ ꯑꯣꯐꯤꯁ ꯆꯠꯅꯗ꯭ꯔꯦ ꯅꯨꯄꯤ ꯑꯍꯨꯝꯗꯨ ꯊꯕꯛ ꯂꯣꯏꯁꯤꯜꯂꯛꯄ ꯃꯇꯨꯡꯗ ꯁꯅꯥꯔꯩꯁꯤꯡꯗꯨ ꯂꯩ ꯄꯔꯦꯡ ꯂꯦꯡꯂꯤ ꯅꯤꯡꯊꯤꯕꯤꯅ ꯍꯣꯔꯦꯟ ꯃꯩ ꯌꯦꯡꯕ ꯆꯠꯅꯔꯣꯏꯗ꯭ꯔꯣ ꯂꯩꯁꯅꯥꯅ ꯆꯠꯂꯣꯏꯗ ꯆꯠꯅꯤꯡꯗꯦ ꯊꯣꯏꯕꯤꯅ ꯑꯩꯗꯤ ꯆꯠꯅꯤꯡꯉꯦ ꯂꯒꯥꯎꯁꯨ ꯊꯥꯅꯤꯡꯉꯦ ꯅꯤꯡꯊꯤꯕꯤꯅ ꯅꯪꯗꯤ ꯆꯠꯅꯤꯡꯅꯤ ꯂꯩꯁꯅꯥꯅ ꯗꯗꯥꯅꯗꯤ ꯌꯦꯡꯕ ꯆꯠꯁꯦꯅ ꯍꯥꯏꯌꯦ ꯑꯩꯅ ꯇꯜꯂꯦ ꯍꯥꯏꯕꯅꯤ ꯊꯣꯏꯕꯤꯅ ꯑꯍꯣ ꯑꯄꯪꯕꯤ ꯆꯠꯂꯨꯆꯣꯅꯦ ꯅꯪꯕꯣ ꯂꯩꯁꯅꯥꯅ ꯆꯠꯅꯤꯡꯗꯤꯌꯦ ꯌꯨꯝꯗ ꯑꯗꯨꯝ ꯂꯩꯖꯒꯦ ꯅꯤꯡꯊꯤꯕꯤꯅ ꯑꯩꯗꯣ ꯅꯣꯏꯅ ꯑꯇꯩ ꯍꯧꯔꯒ ꯆꯠꯂꯨꯒꯦ ꯈꯜꯂꯤꯅꯦ ꯊꯣꯏꯕꯤꯅ ꯑꯩꯁꯨ ꯑꯩꯈꯣꯏ ꯇꯥꯇꯣꯟꯗ ꯍꯥꯏꯒꯦ ꯆꯠꯂꯨꯁꯦꯅ ꯑꯗꯨꯒ ꯆꯠꯂꯨꯒꯦ ꯏꯆꯦ ꯌꯥꯏ ꯅꯪꯒ ꯏꯇꯩ ꯌꯥꯏꯒꯅ ꯌꯨꯝꯗ ꯑꯣꯏꯅ ꯋꯥꯔꯤ ꯁꯥꯟꯅꯔꯒ ꯑꯗꯨꯝ ꯂꯩꯍꯧꯔꯣ ꯇꯥꯟꯖꯥꯗꯨꯗ ꯊꯣꯏꯕꯤꯒꯤ ꯃꯄꯥ ꯏꯕꯨꯡꯉꯣ ꯔꯟꯖꯟꯁꯨ ꯂꯥꯛꯂꯝꯃꯤ ꯊꯣꯏꯕꯤꯅ ꯄꯥꯕꯨꯡ ꯀꯥꯈꯠꯂꯛꯑꯣ ꯔꯟꯖꯟꯅ ꯅꯈꯣꯏꯕꯨ ꯀꯩꯗꯧꯔꯝꯃꯤꯅꯣꯅꯦ ꯍꯣꯔꯦꯟꯒꯤ ꯂꯩ ꯄꯔꯦꯡ ꯌꯦꯡꯂꯝꯃꯤꯅꯦ ꯅꯤꯡꯊꯤꯕꯤꯅ ꯄꯥꯕꯨꯡ ꯆꯥ ꯁꯦꯝꯖꯔꯒꯦꯀꯣ ꯔꯟꯖꯟꯅ ꯌꯥꯔꯦꯗ ꯁꯦꯝꯃꯨꯔꯅꯨ ꯏꯄꯥ ꯊꯕꯛ ꯑꯇꯣꯞꯄ ꯆꯠꯀꯗꯕꯁꯨ ꯂꯩ ꯑꯗꯨꯗ ꯆꯥꯛꯀꯧꯕꯒꯤ ꯕꯥꯔꯇꯣꯟꯁꯤꯃꯇꯪ ꯇꯧꯔꯝꯒꯦ ꯍꯥꯏꯗꯨꯅ ꯂꯥꯛꯂꯤꯕꯅꯤ ꯏꯄꯥꯁꯦ ꯁꯦ ꯁꯤꯃꯅ ꯅꯆꯦ ꯑꯅꯤꯒ ꯆꯥꯃꯤꯟꯅꯔꯣ ꯊꯣꯏꯕꯤꯅ ꯍꯣꯏ ꯄꯥꯕꯨꯡ ꯔꯟꯖꯟ ꯐꯤ ꯑꯉꯧꯕ ꯑꯃꯗ ꯌꯣꯝꯂꯤꯕ ꯀ꯭ꯋꯥꯗꯨ ꯊꯣꯏꯕꯤꯗ ꯄꯤꯔꯛꯂꯝꯃꯤ ꯔꯟꯖꯟꯅ ꯁꯦ ꯆꯥꯛꯀꯧꯕ ꯉꯟꯅ ꯂꯥꯛꯎꯀꯣ ꯊꯣꯏꯕꯤꯅ ꯍꯣꯏ ꯄꯥꯕꯨꯡ ꯔꯟꯖꯟꯅ ꯐꯔꯦ ꯑꯗꯨꯗꯤ ꯏꯄꯥꯁꯨ ꯆꯠꯂꯨꯈꯤꯒꯦꯀꯣ ꯊꯣꯏꯕꯤꯅ ꯂꯥꯛꯄꯒꯤ ꯀꯩꯅꯣꯝꯗꯤ ꯆꯥꯕ ꯌꯥꯔꯤ ꯄꯣꯠꯅꯦ ꯑꯩꯈꯣꯏ ꯄꯥꯕꯨꯡꯁꯦ ꯃꯊꯪꯗ ꯆꯥꯔꯁꯤꯅꯦ ꯅꯪꯕꯣ ꯍꯣꯏ ꯔꯟꯖꯟꯁꯨ ꯑꯃꯨꯛ ꯊꯣꯛꯈ꯭ꯔꯦ ꯅꯨꯃꯤꯗꯥꯡ ꯋꯥꯏꯔꯝꯒꯤ ꯃꯇꯝꯗꯅꯤ ꯗꯤꯋꯥꯂꯤ ꯑꯣꯏꯕꯒꯤ ꯌꯨꯝꯊꯣꯡ ꯈꯨꯗꯤꯡ ꯃꯩ ꯂꯪꯅ ꯊꯥꯟꯗꯨꯅ ꯕꯣꯝꯕꯂꯥ ꯃꯁꯤꯡ ꯈꯪꯗꯅ ꯊꯥꯔꯤ ꯊꯣꯡꯒꯥꯟꯗꯅ ꯂꯒꯥꯎꯁꯨ ꯈꯥꯎꯔꯤ ꯍꯥꯏꯅꯈꯤꯕꯒꯤ ꯃꯇꯨꯡ ꯏꯟꯅ ꯃꯩ ꯌꯦꯡꯕ ꯂꯣꯏꯅ ꯆꯠꯅꯈ꯭ꯔꯦ ꯌꯨꯝꯗ ꯂꯩꯍꯧꯕ ꯍꯥꯏꯕꯨ ꯆꯤꯡꯂꯦꯝꯕꯒ ꯂꯩꯁꯅꯥꯒ ꯈꯛ ꯉꯥꯏꯔꯦ ꯑꯅꯤꯗꯨ ꯁꯨꯃꯥꯡꯒꯤ ꯐꯖꯔꯕ ꯃꯩꯉꯥꯟ ꯌꯦꯡꯃꯤꯟꯅꯔꯤ ꯆꯤꯡꯂꯦꯝꯕꯅ ꯐꯖꯕ꯭ꯔꯣ ꯃꯩꯉꯥꯟꯁꯦ ꯐꯖꯩꯌꯦ ꯁꯤꯗꯒꯤ ꯑꯃꯨꯛ ꯍꯦꯟꯅ ꯐꯖꯕ ꯃꯩ ꯌꯦꯡꯕ ꯆꯠꯂꯨꯁꯤꯗꯤ ꯌꯥꯗꯦ ꯗꯗꯥ ꯑꯩꯗꯤ ꯃꯄꯥꯟꯒꯤ ꯗꯦꯀꯣꯔꯦꯁꯟꯅ ꯌꯣꯝꯂꯕ ꯃꯩꯉꯥꯟꯗꯤ ꯌꯦꯡꯅꯤꯡꯗꯦ ꯏꯁꯥꯒꯤ ꯁꯨꯃꯥꯡꯗ ꯏꯔꯩꯕꯥꯛꯇ ꯁꯥꯕ ꯑꯁꯦꯡꯕ ꯀꯦꯟꯗꯜꯗꯨꯒꯤ ꯃꯩꯉꯥꯟꯗꯣ ꯑꯗꯨ ꯑꯣꯏꯅ ꯃꯤꯠꯀꯨꯞꯇ ꯈꯩ ꯌꯦꯡꯅꯤꯡꯉꯦ ꯆꯨꯝꯃꯦ ꯁꯤꯗꯅꯤꯅꯦ ꯑꯩꯅ ꯑꯩꯒꯤ ꯅꯨꯄꯤꯅꯦꯅ ꯅꯪꯁꯦ ꯂꯩꯕꯥꯛ ꯆꯔꯥ ꯁꯟꯅꯕ ꯂꯥꯎꯅꯤꯡꯉꯤꯁꯦ ꯑꯁ ꯌꯥꯔꯦꯕ ꯅꯪ ꯁꯤꯗꯤꯕ ꯆꯨꯝꯗ꯭ꯔꯣ ꯑꯩꯅ ꯍꯥꯏꯁꯦ ꯆꯨꯝꯗꯦ ꯗꯗꯥꯅ ꯑꯩꯉꯣꯟꯗꯒꯤ ꯍꯦꯟꯕ ꯀꯅꯥꯝ ꯂꯩꯇꯦ ꯈꯜꯂꯤ ꯑꯗꯨꯃꯥꯏꯅ ꯃꯤꯒꯤꯁꯨ ꯃꯥꯒꯤ ꯅꯨꯄꯤꯅ ꯍꯦꯜꯂꯦꯅ ꯂꯣꯏꯅ ꯈꯜꯂꯝꯗꯣꯏꯅꯤ ꯃꯤꯒꯤ ꯋꯥꯒ ꯈꯪꯗꯦ ꯑꯩꯗꯤ ꯑꯩꯒꯤ ꯅꯨꯄꯤꯅ ꯏꯍꯦꯟ ꯍꯦꯜꯂꯤ ꯃꯁꯛ ꯃꯇꯧꯗ ꯍꯥꯏꯔꯦ ꯋꯥꯠꯇ꯭ꯔꯦ ꯅꯠꯇ꯭ꯔꯅꯦ ꯇꯟꯖꯥꯗꯨꯗ ꯅꯤꯡꯊꯤꯕꯤꯒ ꯃꯥꯂꯦꯝ ꯉꯥꯟꯕꯒꯁꯨ ꯆꯪꯂꯛꯏ ꯅꯤꯡꯊꯤꯕꯤꯅ ꯅꯕꯥꯅꯤꯗꯤ ꯌꯥꯝ ꯅꯨꯡꯉꯥꯏꯅ ꯂꯩꯔꯝꯃꯤꯅ ꯂꯩꯁꯅꯥꯅ ꯊꯣꯏꯕꯤ ꯍꯣꯏꯗꯤ ꯏꯆꯦ ꯅꯤꯡꯊꯤꯕꯤꯅ ꯈꯪꯗꯦꯅꯦ ꯀꯥꯏ ꯌꯧꯈ꯭ꯔꯒꯦꯒ ꯑꯗꯨ ꯑꯅꯤꯗꯨꯅ ꯂꯩꯁꯅꯥꯅ ꯏꯆꯦ ꯑꯁ꯭ꯋꯥꯏꯐꯥꯎ ꯍꯥꯏꯐꯦꯠ ꯆꯠꯂꯨꯁꯤꯔꯥ ꯅꯤꯡꯊꯤꯕꯤꯅ ꯍꯣꯏ ꯌꯥꯏꯌꯦ ꯆꯠꯂꯨꯁꯦ ꯂꯥꯛꯑꯣ ꯇꯥꯃꯣ ꯁꯤ ꯑꯝꯇ ꯄꯨꯁꯤꯟꯕꯤꯈꯣ ꯅꯤꯡꯊꯤꯕꯤ ꯃꯥꯒꯤ ꯕꯦꯒꯇꯨ ꯃꯥꯒꯤ ꯃꯄꯨꯔꯣꯏꯕꯗ ꯄꯤꯁꯜꯂꯝꯂꯒ ꯂꯩꯁꯅꯥꯒ ꯊꯣꯡꯒꯥꯜꯂꯣꯝꯗ ꯊꯣꯛꯈ꯭ꯔꯦ ꯆꯤꯡꯂꯦꯝꯕꯁꯨ ꯃꯆꯤꯜꯗ ꯇꯞꯅ ꯁꯣꯜꯂꯤ ꯑꯩꯒ ꯆꯠꯁꯤꯗꯤ ꯌꯥꯗꯦ ꯑꯗꯨꯒ ꯏꯇꯩꯃꯒꯒ ꯆꯠꯂꯗꯅ ꯐꯔꯣꯏꯗꯧꯔꯤ ꯃꯁꯦ ꯅꯨꯡꯉꯥꯏꯅꯤꯗꯅ ꯑꯗꯨꯕꯨꯗꯤ ꯍꯣꯔꯦꯟ ꯆꯤꯡꯂꯦꯝꯕꯅ ꯉꯥꯡꯕ ꯇꯥꯔꯗꯨꯅ ꯃꯂꯦꯝꯉꯥꯟꯕ ꯅꯣꯛꯂꯒ ꯏꯍꯥꯏꯃ ꯌꯥꯔꯦꯗ ꯉꯥꯏꯍꯥꯛ ꯆꯠꯁꯅꯨ ꯀꯩꯗꯧꯔꯒꯦ ꯆꯪꯉꯁꯤ ꯂꯥꯛꯑꯣ ꯃꯆꯤꯜ ꯃꯅꯥꯎ ꯑꯅꯤꯗꯨꯁꯨ ꯏꯃꯨꯡꯗ ꯆꯪꯃꯤꯟꯅꯔꯛꯂꯦ ꯅꯨꯃꯤꯠꯇꯨꯃꯁꯨ ꯑꯗꯨꯝ ꯍꯧꯈ꯭ꯔꯦ ꯃꯊꯪꯒꯤ ꯅꯨꯃꯤꯠꯇꯅꯤ ꯃꯥꯂꯦꯝ ꯉꯥꯟꯕ ꯃꯥꯒꯤ ꯅꯨꯄꯤꯗ ꯆꯤꯡꯂꯦꯝꯕꯒ ꯂꯥꯡꯉꯝꯕꯒꯁꯨ ꯀꯧꯔꯨꯅꯕ ꯍꯥꯏꯔꯤ ꯅꯤꯡꯊꯤ ꯏꯌꯥꯏꯃꯒ ꯑꯇꯣꯝꯕꯒ ꯑꯝꯇ ꯀꯧꯔꯛꯑꯣ ꯅꯤꯡꯊꯤꯕꯤꯁꯨ ꯀꯧꯔꯨꯅꯕ ꯏꯃꯨꯡꯗ ꯆꯪꯈꯤ ꯅꯤꯡꯊꯤꯕꯤ ꯃꯌꯥꯏ ꯀꯥ ꯑꯗꯨꯗ ꯂꯦꯞꯇꯨꯅ ꯏꯌꯥꯏꯃ ꯑꯇꯣꯝꯕ ꯅꯣꯏ ꯇꯥꯃꯣꯅ ꯑꯝꯇ ꯂꯥꯛꯑꯣꯌꯦ ꯃꯔꯤꯗꯨꯁꯨ ꯇꯥꯔ ꯃꯥꯜꯂꯦ ꯃꯈꯥꯗ ꯀꯨꯝꯊꯔꯛꯏ ꯂꯩꯁꯅꯥ ꯃꯇꯩ ꯂꯩꯕꯗꯨꯗ इल्लिबा फी अदु मकोक्ता हाइफे चिंखटली मालेम गानबना फमो चिंगनेमना
Kay lerage tamo chaw. Malem nganbana. Haying ne chakaw base. Noi kari silang narage. Lam nganbana. Dakhina gidi loine loire. Chana bada ngaira mani sindrise. Malem nganbana. Haying se ekhoy humna thong su thong mata bani cha isang se. Leistana. Thong thakpagi di yani ite. Ay chakaw ba chatloye. Laiba mga do Leistana da loine yeng lai. Ningthibina. Kay hino ina. Ay ga chase harga. Thoibina. Iche chatsiba. Ay go iriso. Aduga iche go iriso. Leistana. Iche. Ina. Ay chakaw base chatlaroi haina leble. Ichal chakaw base oini yawarge. Noini di hayeng fasana chatho. Ningthibina. Fare dudi. Nang adumna khallabanina. Jingle midi magni pina chakaw ba chatloi haibadu ma mabukninda nungaizade. Ma su chatlaning mani. Malem ngandana. Adudi hayeng injang na pisingdudi nupina na khallaga leiro. Ay na nga do leirage. Ningthibina. Hoy tamo. Nupa ahum dudi amu ma na tawadaba thabak sing adu tawba changnakre. Nupi ahum dudi adumak lehori thadoi mapureba Kelvin ga kaithal karaktuna chakaw bagi leigadaba pochai leiri. Ani duna pochai leiri ngai laptakna Leistana ki mabunga manamaga lakpadu ui. Asibu inam tonhagi tachawa inamaga tuna trane. Manida. Kelvin na. Mani kaino. Kaito bala ijano. Chakaw bagi pot lay layoram ni kaino. Kausira. Kaurunda. Asum na chakrasibu. Nangi layduda layro yari charase. Thadu ni laygadaba khara layriklaga anidu yumda halakminare. Nungdangi matamdani mau ahumdu TV kada famduna chakaw bagi pot yengnari. Thoibina. Iche. Se. Sina aiki purage. Aduga sina nang puro. Yaiduna. Ningthibina. Hoi hoi. Yai. Leistana. Pot yene badai amu khatnaraktana. Thoibina. Khatnarohi nangsu. Ningthibina. Adune. Aina karyam puba haibaduni. Natra thoibia. Thoibina. Loi puhandoi ni cheda. Leistana noktuna. Aina oine yana birage dudi. Nungaina bunokna lairabadi pung hokhibasu khanghaudi haiduni. Numit masu adumna puduna chakre. Lakle. Nasidi ningolgi numit. Ningol loibi kayana khud thekna ngaisarakpa numit. Hiyangai thagi nini panba ningol chakawba. Mau homadu chakumda chak thongminari. Leistana. Iche. Ina. Noini loishinjaruro. Aida horage. Ningthibina. Natomda wani ne Leistana. Thoibina. Ekhoi khara yawbiramage che. Leistana. Yare heba kashu waroye. Chalo. Loishiluro. Natradi loishi thengkrani. Ningthibina. Kashu thengbo oidrina. Pung mapadang tadangai sibu. Leistana. Loishinbada tala helaniye. Chalo mi loishiluro. Leistana yadraduna anidu loishinba chakre. Leistana su chakto malorabadina irombadu kamkhatna nga adu songdi. Nupi na loishinba haisidabu kui. Nupi aniduna kumtharakpada Leistana di inchang loiramle. Ningthibina. Kaino loirabu inchang. Leistana. Loire iche. Thoibina. Kaino thumandra. Leistana. Is. Naina loishinba tapcharaga. Haujikse pung 10 makhai tarabani khangaba. Ningthibina. Adu orisu thumalemi nangbo. Leistana. Yarise. Ado ngasidi kaigino khangde. Ichege inawase. Ngasidi yam phasaibu. Ningthibina. Aigi makeup se Thoibina tawrine. Thoibina. Phazadra sengbai che yai. Leistana. Phazayeno enima. Ningthibina. Aisu khalline phazayena. Leistana. Yarise. Ado chatnaba tawro. Thengkraniba. Adum nani du thoklakle chatnabagi damakta. Nupa ani duna thinnaba haiduna ngai leire. Tana chadaba haisu chadi duni. Ani du phone amuk kaminarga leire. Malem nganbana. Laoni nupia. Ai thengkrani. Ningthibina. Phazadra. Adugi nongtang namasidaba.
Malem ngamna law yare ani dusu magi nupana thinduna chakre ngahak leibaga thaloi su yorakle thadoina inama tamucha tamuye tamucha kaino loi chakhrsalo hainari ngai lesna tholoktuna aima nang yoraba itei di iche thinjaki atombasu inaw thinjaki thadoina kaino inamani chaloidro lesana chaloye idi thadoina kaigino inama chalu yadro amutang tangna phangba tinja sibo lesana baton laktana kamang chatu nui chal aisu ningol nine aisu pamlam duna chatningi thadoina kaigi baton laktruba ngarang nui ina magata chawado kaithil thengni lesana ihari lao changase noi tamoye su mathakta lekhibani thadoina hoidama ani du imungda changminarakle somdana Suresh langlen bu mayumda thinba laklami langlena horendo khitang thenga lo bala piu ko Suresh na hoi hoi langlen bu thanun laga masu mamana ba Max ki manakta laklami ita Max su thokla I ita ke lerge Suresh na asai fakta sum chalu sidana Max na kainu ita ngasi se ningol chako bane ai che chancha kauri ai chatpe yaroi nangi na chaldi chakau drabo Suresh na kaudre Max na o nungai ramaroi angang do Suresh na aina de kaubi ge tawbani ado ekhoi nupi ni adraba Max na ita nangsu wakhal yawmandeda nangi nupi na haidana bu nangna hekta nachol chakau dridu nangsu ngaktaba ngamdene Suresh tamina Max na haibadu tai aigide iche ichal sulaktuna leire nakhoi na ngasi lakma matamda moina kayam harause khangbra ichal na harawuda mabung aidi uba fangi nangdi madhumadi fangdrene ko Suresh khalluraga machal nupi yam nungsirakli aduga magi nupi buna sumsawning lagli Suresh na aduri ayamu chatlugi ta Suresh so adumna lakle gari thau thongna ngasai Max na hairapod ningsinglei khalluraga machal bunga sidi chakau ningle Suresh gari du lambi matai oirapna khamlaga machal nupi te call tawsti kadai tawrushi kadai tawduna lei adumna gari du kuina khamlaba matungda mahak machal nupi yumda lakle asomnasu cha ising chaba loirpagi mangolda mayam famduna haira chari thongaldagi Suresh sanglapadu lesnana ure lesnana thacha kakhatpiro Suresh tapna karaktuna ibungi bema nangdi nabungai bu waro ramani waro fam su thoi waro dera ngasi ma kaudrasu haying simadi ichal jakauge haying ana la oicha ichal gi dakina apa mama hayo ta cha ai chakau balak cha roi kaigino nang la roi haise nang nak ndraba chakau ba chating daba ningol bu kana lagi ta cha adubu ai di lak cha ai gi dakina hayo hairagadi ta cha no pibangam gadra hayo ichal ge pa madakina nabungai na soidana pini mabung gi wadira lesna mamittagi mabi tarakle mapi edu sasatai thukna hairaklami tacha aina pamba aigi dakina hairagadi mathang chahi gi ningol chakauba lakpada chakauba chatpa phangdraba ningol singse chakaubiu tacho maduna nachalegi dakina oisage Suresh machal gi makhokta nushina nanthabiduna ichal gi dakina se nabungai na soidana pigani ichal gi puchel nabung na khangludre ichal di minungshi chawbi ichal ni ningol khuding ichal gi puchel se chena boirabadi ngasi ningol chakauboda acha orum tanaribse tanaramoi ko ibunga mu chalukhige ibungi bema asumna Suresh angawba amagum thokre taiba malengamba chinglemba lamnganba thadoi mari du lesna da yengduna lerami lesna gi puchel du chinglembadi mabukning da thagachei asumna numittu ki ningol chakauba asumna lushinkre numidang du lesna matomda balcony tu da leptana leiri chinglembasu
ꯂꯥꯏꯁꯅꯥꯒꯤ ꯃꯅꯥꯛꯇ ꯆꯪꯁꯤꯟꯗꯨꯅ ꯂꯩꯁꯅꯥ ꯀꯩꯗꯧꯔꯒꯦ ꯃꯁꯥ ꯅꯨꯡꯉꯥꯏꯇ꯭ꯔꯕꯣ? ꯂꯩꯁꯅꯥ ꯆꯤꯡꯂꯦꯝꯕꯗ ꯌꯦꯡꯗꯨꯅ ꯀꯩꯝ ꯇꯧꯗꯦ ꯗꯗꯥ. ꯂꯩꯁꯅꯥ ꯑꯩ ꯅꯪꯒꯤ ꯑꯋꯥꯕ ꯈꯪꯉꯤ. ꯀꯩꯅꯣ ꯅꯪꯅ ꯅꯨꯡꯉꯥꯏꯇ꯭ꯔꯤꯁꯦ? ꯑꯩꯉꯣꯟꯗ ꯍꯥꯏꯌꯨ. ꯗꯗꯥ ꯅꯪ ꯑꯩꯕꯨ ꯅꯨꯡꯁꯤꯕ꯭ꯔꯥ? ꯅꯨꯡꯁꯤ. ꯀꯩꯒꯤ ꯅꯨꯡꯁꯤꯔꯣꯏꯗꯣꯏꯅꯣ? ꯅꯪꯗꯤ ꯑꯩꯒꯤ ꯊꯋꯥꯏꯅꯤ. ꯑꯩꯒꯤꯗꯃꯛꯇ ꯅꯨꯡꯁꯤ ꯈꯨꯗꯣꯜ ꯑꯃꯠꯇ ꯄꯤꯕꯗꯤ ꯉꯝꯒꯗ꯭ꯔꯥ? ꯂꯩꯁꯅꯥ ꯑꯩ ꯅꯪꯕꯨ ꯊꯃꯣꯏ ꯁꯦꯡꯅ ꯅꯨꯡꯁꯤꯌꯦ. ꯑꯩ ꯅꯪꯅ ꯍꯥꯏꯕ ꯈꯨꯗꯤꯡꯃꯛ ꯇꯧꯕ ꯉꯝꯒꯅꯤ. ꯍꯥꯏꯌꯨ. ꯅꯪꯅ ꯄꯤꯌꯨ ꯍꯥꯏꯔꯗꯤ ꯑꯩꯒꯤ ꯊꯃꯣꯏꯁꯤꯁꯨ ꯂꯧꯊꯣꯛꯇꯨꯅ ꯅꯪꯒꯤ ꯅꯈꯨꯠꯇ ꯁꯤꯟꯅꯒꯦ. ꯑꯁꯤ ꯍꯥꯏꯔꯒ ꯂꯩꯁꯅꯥꯒꯤ ꯃꯈꯨꯠꯇ ꯅꯨꯡꯁꯤꯅ ꯄꯥꯏꯔꯛꯂꯝꯃꯤ. ꯗꯗꯥ ꯑꯩ ꯁꯅꯥ ꯂꯨꯄꯥ ꯑꯔꯪ ꯑꯔꯥꯛ ꯀꯔꯤꯁꯨ ꯄꯥꯝꯖꯗꯦ. ꯑꯩꯅ ꯑꯄꯥꯝꯕ ꯍꯥꯏꯔꯗꯤ ꯃꯊꯪ ꯆꯍꯤꯒꯤ ꯍꯤꯌꯥꯡꯒꯩꯒꯤ ꯅꯤꯉꯣꯜ ꯆꯥꯛꯀꯧꯕꯅ ꯂꯥꯛꯄꯗꯗꯤ ꯇꯣꯜꯂ ꯇꯥꯔꯕ ꯆꯥꯛꯀꯧꯕ ꯆꯠꯄ ꯐꯪꯗꯕ ꯅꯤꯉꯣꯜꯁꯤꯡꯁꯦ ꯗꯗꯥꯅ ꯆꯥꯛꯀꯧꯕꯤꯌꯨ. ꯃꯗꯨꯈꯛꯅꯤ ꯑꯩꯅ ꯄꯥꯝꯖꯕ. ꯗꯗꯥ ꯅꯠꯇꯅ ꯀꯅꯥꯅꯁꯨ ꯉꯝꯃꯣꯏꯌꯦ. ꯗꯗꯥ ꯅꯪ ꯈꯛꯇꯅ ꯉꯝꯒꯅꯤ. ꯑꯩꯕꯨ ꯊꯥꯖꯧ ꯂꯩꯁꯅꯥ. ꯅꯪꯒꯤ ꯈꯨꯗꯣꯜꯗꯨꯃꯗꯤ ꯑꯩ ꯄꯤꯅꯤ. ꯅꯪꯅ ꯉꯁꯤ ꯆꯥꯛꯀꯧꯕ ꯆꯠꯄ ꯐꯪꯗꯕꯒꯤ ꯃꯥꯏꯊꯣꯡꯗ ꯇꯥꯔꯤꯕ ꯑꯋꯥꯕ ꯅꯨꯡꯉꯥꯏꯇꯕꯒꯤ ꯃꯃꯤꯗꯣ ꯑꯇꯩꯅ ꯎꯗ꯭ꯔꯕꯁꯨ ꯑꯩꯅ ꯎꯏꯌꯦ. ꯑꯩꯅꯗꯤ ꯈꯪꯉꯤ. ꯂꯩꯁꯅꯥ ꯅꯪꯁꯦ ꯃꯄꯣꯛ ꯃꯄꯣꯛ ꯈꯨꯗꯤꯡꯒꯤ ꯑꯩꯒꯤ ꯑꯣꯏꯅ ꯐꯪꯖꯒꯦꯀꯣ. ꯑꯩꯁꯨ ꯗꯗꯥꯕꯨ ꯑꯩꯒꯤ ꯏꯄꯨꯔꯣꯏꯕ ꯑꯣꯏꯅ ꯐꯪꯖꯕꯁꯦ ꯑꯩꯁꯦ ꯀꯌꯥꯗ ꯂꯥꯏꯕꯛ ꯐꯔꯤꯕ. ꯑꯩꯁꯨ ꯗꯗꯥꯕꯨ ꯃꯄꯣꯛ ꯃꯄꯣꯛ ꯈꯨꯗꯤꯡꯒꯤ ꯗꯗꯥꯒꯤ ꯊꯋꯥꯏ ꯑꯣꯏꯖꯒꯦꯀꯣ ꯗꯗꯥ.